ꯏꯔꯥꯡ ꯑꯁꯤꯗ ꯂꯩꯈꯤꯗ꯭ꯔꯕ ꯑꯃꯗꯤ ꯂꯥꯟꯖꯦꯟꯅꯔꯤꯕ ꯃꯤꯌꯥꯝꯒꯤ ꯑꯋꯥꯕ ꯃꯔꯛꯇ ꯂꯝꯗꯝ ꯑꯁꯤꯒꯤ ꯃꯐꯝ ꯀꯌꯥꯗ ꯍꯧꯖꯤꯛ ꯍꯔꯥꯎ ꯀꯨꯝꯍꯩ ꯇꯣꯏꯅ ꯄꯥꯡꯊꯣꯛꯂꯤꯕ ꯑꯁꯤ ꯈꯔ ꯈꯖꯤꯛ ꯈꯟꯊꯍꯟꯅꯤꯡꯏ ꯍꯥꯏꯅ ꯄꯤꯁ ꯀꯃꯤꯇꯤ ꯀꯪꯂꯩꯄꯥꯛ ꯃꯅꯤꯄꯨꯔꯒꯤ ꯑꯦꯗꯚꯥꯏꯖꯔ R.K. ꯁꯅꯥꯌꯥꯏꯃꯅ ꯐꯣꯡꯗꯣꯛꯈ꯭ꯔꯦ꯫ ꯄꯤꯁ ꯀꯃꯤꯇꯤ ꯀꯪꯂꯩꯄꯥꯛ ꯃꯅꯤꯄꯨꯔꯒꯤ ꯃꯔꯤꯔꯛꯁꯨꯕ ꯃꯄꯣꯛ ꯀꯨꯝꯑꯣꯟ ꯊꯧꯔꯝꯒ ꯂꯣꯏꯅꯅ ꯏꯔꯥꯡ ꯑꯁꯤꯒꯤ ꯆꯩꯊꯦꯡ ꯆꯥꯎꯅ ꯐꯪꯈꯤꯕ ꯃꯐꯝ ꯑꯃ ꯑꯣꯏꯔꯤꯕ ꯀꯨꯝꯕꯤ ꯑꯁꯤꯒꯤ ꯐꯧꯒꯥꯛꯆꯥꯎ ꯏꯈꯥꯏ ꯑꯋꯥꯡꯗ ꯂꯩꯔꯤꯕ ꯏꯕꯨꯙꯧ ꯊꯥꯡꯖꯤꯡꯒꯤ ꯍꯔꯥꯎ ꯃꯊꯣꯏ ꯇꯝꯕꯒꯤ ꯉꯁꯤ ꯂꯥꯏꯔꯣꯏ ꯅꯨꯃꯤꯠꯇ ꯂꯥꯏ ꯈꯨꯔꯨꯝꯕꯗ ꯁꯔꯨꯛ ꯌꯥꯕ ꯂꯥꯛꯈꯤꯕ R.K. ꯁꯅꯥꯌꯥꯏꯃꯅ ꯍꯥꯏ, ꯄꯤꯁ ꯀꯃꯤꯇꯤꯅ ꯏꯃꯥ ꯂꯩꯄꯥꯛꯀꯤꯗꯃꯛ ꯊꯋꯥꯏ ꯀꯠꯈ꯭ꯔꯕ ꯑꯊꯧꯕꯁꯤꯡꯒꯤꯗꯃꯛ ꯅꯤꯡꯁꯤꯡ ꯌꯨꯝꯕꯤ ꯌꯨꯡꯗꯨꯅ ꯇꯨꯡꯒꯤ ꯃꯤꯔꯣꯜꯒꯤꯗꯃꯛ ꯊꯝꯂꯝꯅꯅꯕ ꯆꯠꯊꯔꯛꯂꯤꯕ ꯑꯁꯤꯗ ꯅꯝꯕꯣꯜꯒꯤ ꯃꯥꯏꯕꯝ ꯂꯣꯛꯄ ꯆꯤꯡꯗ ꯍꯧꯖꯤꯛ ꯌꯥꯝꯅ ꯀꯟꯅ ꯁꯦꯝꯒꯠ ꯁꯥꯒꯠꯂꯤ꯫ ꯖꯤꯔꯤꯕꯥꯝꯗ ꯊꯣꯛꯈꯤꯕ ꯌꯥꯝꯅ ꯇꯝꯊꯤꯕ ꯊꯧꯗꯣꯛꯇ ꯑꯉꯥꯡ ꯃꯆꯥ ꯌꯥꯎꯅ ꯏꯃꯨꯡ ꯃꯅꯨꯡꯒꯤ ꯃꯤꯑꯣꯏꯁꯤꯡ ꯂꯩꯈꯤꯗꯕ ꯑꯗꯨꯒꯤ ꯈꯨꯕꯝꯂꯦꯟꯗꯁꯨ ꯅꯤꯡꯁꯤꯡ ꯌꯨꯝꯕꯤ ꯁꯥꯅꯅꯕ ꯊꯧꯔꯥꯡ ꯇꯧꯔꯦ꯫ ꯑꯗꯨꯕꯨ ꯌꯥꯝꯅ ꯅꯨꯡꯉꯥꯏꯇꯕ ꯑꯃꯅ, ꯍꯟꯗꯛ ꯃꯔꯛ ꯂꯝꯗꯝ ꯑꯁꯤꯗ ꯃꯐꯝ ꯀꯌꯥꯗ ꯍꯔꯥꯎ ꯃꯊꯣꯏ ꯀꯥꯗꯨꯅ ꯀꯨꯝꯍꯩ ꯍꯔꯥꯎ ꯀꯌꯥ ꯇꯠꯇꯅ ꯄꯥꯡꯊꯣꯛꯂꯤꯕ ꯑꯔꯛ ꯍꯔꯥ ꯈꯖꯤꯛ ꯈꯟꯊꯍꯟꯅꯤꯡꯏ꯫ ꯑꯃꯔꯣꯝꯗ ꯁ꯭ꯇꯦꯠ ꯑꯁꯤꯗ ꯊꯣꯛꯂꯤꯕ ꯍꯥꯠꯅ ꯁꯨꯅꯕꯒꯤ ꯊꯧꯗꯣꯛ ꯑꯁꯤ ꯑꯃꯨꯛ ꯍꯟꯅ ꯊꯣꯛꯇꯅꯕ ꯑꯃꯗꯤ ꯉꯁꯤ ꯉꯁꯤꯃꯛ ꯊꯣꯛꯂꯤꯕ ꯏꯔꯥꯡ ꯑꯁꯤꯒꯤ ꯇꯨꯡ ꯀꯣꯏꯕ ꯋꯥꯈꯩꯅꯕ ꯑꯃ ꯄꯨꯔꯛꯅꯅꯕꯒꯤ ꯈꯣꯡꯖꯪꯗ ꯆꯪꯁꯤꯜꯂꯤꯕ ꯄꯤꯁ ꯀꯃꯤꯇꯤ ꯀꯪꯂꯩꯄꯥꯛ ꯃꯅꯤꯄꯨꯔꯒꯤ ꯊꯧꯁꯤꯜ ꯊꯧꯔꯝ ꯈꯨꯗꯤꯡꯃꯛꯇ ꯏꯔꯩꯆꯥ ꯄꯨꯝꯅꯃꯛꯅ ꯃꯇꯦꯡ ꯄꯥꯡꯕꯤꯌꯨ ꯍꯥꯏꯅꯁꯨ R.K. ꯁꯅꯥꯌꯥꯏꯃꯅ ꯑꯄꯤꯜ ꯇꯧꯈꯤ꯫ ꯌꯥꯝꯅ ꯅꯨꯡꯉꯥꯏꯇꯕ ꯑꯃꯅ, ꯍꯟꯗꯛ ꯃꯔꯛꯁꯤ ꯂꯥꯟꯖꯦꯟꯅꯗꯅ ꯔꯤꯂꯤꯐ ꯀꯦꯝꯞꯇ ꯂꯩꯔꯤꯕ ꯃꯌꯥꯝ ꯑꯃ ꯂꯤꯁꯤꯡ ꯂꯤꯁꯤꯡ ꯃꯥꯒꯤ ꯃꯌꯨꯝ ꯏꯪꯈꯣꯜꯗ ꯍꯟꯖꯤꯟꯕ ꯉꯝꯗꯅ ꯉꯁꯤ ꯐꯥꯎ ꯂꯩꯔꯛꯏ꯫ ꯁꯤꯒꯨꯝꯕ ꯇꯥꯟꯐꯝꯁꯤꯗ ꯅꯣꯡꯃꯩ ꯃꯈꯣꯜ ꯈꯖꯤꯛꯇꯪ ꯂꯦꯞꯈꯤꯕꯗ ꯑꯩꯈꯣꯏ ꯍꯔꯥꯎ ꯀꯨꯝꯍꯩ, ꯂꯥꯏꯕꯨꯡꯒꯤ ꯂꯥꯏꯒꯤ ꯍꯔꯥꯎꯕ ꯅꯠꯇꯕ, ꯊꯥꯕꯜ ꯆꯣꯡꯕ, ꯏꯁꯩ ꯅꯣꯡꯃꯥꯏ ꯇꯧꯕ, ꯁꯤꯒꯨꯝꯕ ꯍꯔꯥꯎ ꯀꯨꯝꯍꯩ ꯇꯧꯁꯤꯜꯂꯛꯄꯁꯦ ꯂꯩꯈꯤꯗ꯭ꯔꯕ, ꯀꯠꯈ꯭ꯔꯕ ꯊꯋꯥꯏ ꯃꯌꯥꯝ ꯑꯗꯨ ꯀꯥꯎꯊꯣꯛꯈꯤꯕ ꯐꯤꯕꯝ ꯃꯥꯟꯕ ꯐꯤꯕꯝ ꯊꯣꯔꯛꯏ꯫ ꯃꯁꯤ ꯌꯥꯝ ꯂꯥꯏꯕꯛ ꯊꯤꯅꯤꯡꯉꯥꯏꯅꯤ꯫ ꯉꯁꯤ ꯉꯁꯤꯃꯛꯁꯨ ꯅꯝꯕꯣꯜꯒꯤ ꯃꯥꯏꯕꯝ ꯂꯣꯛꯄ ꯆꯤꯡꯒꯤ ꯆꯤꯡꯈꯣꯡ ꯃꯅꯥꯛꯇ ꯑꯗꯨꯝ ꯃꯐꯝ ꯑꯃ ꯁꯦꯝꯃꯤ꯫ ꯊꯣꯏꯗꯣꯛ ꯍꯦꯟꯗꯣꯛꯅ ꯖꯤꯔꯤꯕꯥꯝꯗꯁꯨ ꯃꯈꯣꯏ 10ꯗꯨꯒꯤꯗꯃꯛꯇ ꯑꯈꯟꯅꯕ ꯑꯗꯨꯒꯨꯝꯕ ꯅꯤꯡꯁꯤꯡ ꯈꯨꯔꯥ ꯁꯦꯝꯅꯕꯒꯤ ꯊꯧꯔꯥꯡꯁꯨ ꯆꯪꯁꯤꯟꯕ ꯍꯧꯔꯤ꯫ ꯃꯁꯤꯗꯩꯁꯤꯗ ꯁꯨꯃꯥꯏꯅ ꯃꯌꯥꯝ ꯑꯁꯤꯒꯤ ꯅꯤꯡꯁꯤꯡ ꯈꯨꯔꯥ ꯁꯦꯝꯃꯒ ꯊꯣꯛꯍꯜꯂꯣꯏꯗꯕ ꯑꯗꯨꯒꯨꯝꯕ ꯍꯥꯠꯅ ꯁꯨꯅꯕꯒꯤ ꯐꯤꯕꯝ ꯑꯗꯣ ꯃꯗꯨ ꯑꯃꯨꯛ ꯍꯟꯅ ꯊꯣꯛꯂꯛꯇꯅꯕ, ꯑꯗꯣ ꯉꯁꯤ ꯉꯁꯤꯃꯛ ꯊꯣꯛꯏꯕ ꯑꯁꯤꯁꯨ ꯃꯔꯝ ꯆꯨꯝꯅ ꯂꯩꯈꯥꯏ ꯇꯥꯅ ꯋꯥꯔꯣꯏꯁꯤꯟ ꯑꯃ ꯄꯨꯔꯛꯅꯕꯒꯤ ꯈꯣꯡꯖꯪꯗ ꯆꯪꯁꯤꯜꯂꯤꯕ ꯄꯤꯁ ꯀꯃꯤꯇꯤ ꯀꯪꯂꯩꯄꯥꯛ ꯃꯅꯤꯄꯨꯔꯒꯤ ꯊꯧꯁꯤꯜ ꯊꯧꯔꯝ ꯈꯨꯗꯤꯡꯃꯛꯇ ꯁꯧꯒꯠꯄꯤꯌꯨ ꯍꯥꯏꯅꯁꯨ ꯑꯃꯨꯛꯀ ꯍꯟꯅ ꯑꯄꯤꯜ ꯇꯧꯖꯅꯤꯡꯏ꯫